ꯅꯨꯃꯤꯠ ꯀꯌꯥꯅꯤ ꯇꯪꯗꯨ ꯂꯩꯇꯥꯅ ꯂꯩꯔꯨꯔꯕ ꯀꯛꯆꯤꯡ ꯗꯤꯁꯇ꯭ꯔꯤꯛꯀꯤ ꯁꯨꯒꯅꯨꯗ ꯅꯧꯅ ꯀꯨꯀꯤ ꯈꯨꯠꯂꯥꯏ ꯄꯥꯏꯕ ꯑꯣꯏꯒꯅꯤ ꯆꯤꯡꯅꯕꯁꯤꯡꯅ ꯕꯣꯝ ꯑꯃꯗꯤ ꯅꯣꯡꯃꯩ ꯁꯤꯖꯤꯟꯅꯗꯨꯅ ꯑꯃꯨꯛ ꯍꯟꯅ ꯑꯦꯇꯦꯛ ꯇꯧꯔꯛꯈ꯭ꯔꯦ꯫ ꯁ꯭ꯋꯤꯗꯤꯁ ꯑꯏꯕ ꯑꯃꯁꯨꯡ ꯖꯔꯅꯦꯂꯤꯁ ꯕꯥꯔꯇꯤꯟ ꯂꯤꯟꯗꯅꯔꯅ ꯆꯥꯏꯅꯥꯅ ꯃꯔꯝ ꯑꯣꯏꯗꯨꯅ ꯃ꯭ꯌꯥꯟꯃꯥꯔ ꯑꯃꯁꯨꯡ ꯅꯣꯔꯊ ꯏꯁ ꯁ꯭ꯇꯦꯠꯁꯤꯡꯗ ꯑꯣꯏꯍꯜꯂꯤꯕ ꯐꯤꯕꯝ ꯍꯥꯏꯕ ꯑꯁꯤꯗ ꯋꯥ ꯉꯥꯡꯈ꯭ꯔꯦ꯫ ꯑꯃꯁꯨꯡ MSPCL, MSPDCL 2019 exam completed candidates JACꯅ ꯆꯍꯤ 5 ꯍꯦꯜꯂꯛꯂꯕ ꯐꯥꯎꯕꯗ MSPCL ꯑꯃꯗꯤ MSPDCLꯒꯤ ꯑꯦꯛꯖꯥꯝ ꯔꯤꯖꯜꯠ ꯍꯥꯏꯗꯣꯛꯇꯕꯒꯤ ꯃꯥꯌꯣꯛꯇ MSPCLꯒꯤ ꯑꯣꯐꯤꯁ ꯒꯦꯠ ꯃꯇꯝ ꯀꯛꯇꯅ ꯁꯣ ꯂꯣꯟꯁꯤꯟꯈ꯭ꯔꯦ꯫